ꯉꯁꯤꯁꯨ ꯃꯍꯧꯁꯥꯒꯨꯝꯅ ꯁꯅꯥ ꯂꯩꯕꯥꯛ ꯁ꯭ꯇꯣꯔꯤ ꯀꯂꯦꯛꯁꯟꯅ ꯃꯌꯥꯝꯒꯤꯗꯃꯛ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯒꯤ ꯃꯃꯤꯡꯅ ꯃꯤꯅꯨꯡꯁꯤ ꯆꯥꯎꯕꯤ ꯏꯃꯥꯇꯣꯟ꯫ ꯋꯥꯔꯤ ꯑꯁꯤꯕꯨ ꯊꯥꯕꯤꯔꯛꯄꯅ ꯅꯨꯡꯁꯤ ꯍꯥꯎꯕꯤꯖꯝ꯫ ꯊꯥꯏꯅ ꯊꯥꯏꯅ ꯃꯃꯥꯡꯉꯩ ꯉꯜꯂꯤꯉꯩ ꯃꯇꯝꯗ ꯂꯣꯌꯥꯊꯦꯜ ꯀꯧꯕ ꯑꯄꯤꯛꯄ ꯈꯨꯜ ꯑꯃꯗ ꯇꯣꯝꯆꯥ ꯀꯧꯕ ꯑꯍꯜ ꯑꯃ ꯂꯩꯔꯝꯃꯤ꯫ ꯇꯣꯝꯆꯥꯒꯤ ꯂꯩꯔꯥꯡ ꯀꯧꯕꯤ ꯃꯁꯛ ꯃꯇꯧ ꯆꯪꯈꯣꯟꯕꯤ ꯃꯆꯥꯅꯨꯄꯤ ꯑꯃꯁꯨ ꯂꯩꯔꯝꯃꯤ꯫ ꯇꯣꯝꯆꯥꯒ ꯂꯩꯔꯥꯡꯒ ꯌꯨꯝꯗꯣꯡꯄꯣꯛ ꯑꯗꯨꯗ ꯇꯔꯛ ꯇꯔꯛ ꯂꯩꯕ ꯑꯣꯏꯕꯅ ꯂꯩꯔꯥꯡꯅ ꯃꯄꯥꯕꯨꯡꯗ ꯅꯨꯡꯁꯤꯅ ꯍꯥꯏꯔꯛꯂꯝꯃꯤ, "ꯄꯥꯕ, ꯄꯥꯕ!" ꯇꯣꯝꯆꯥ ꯃꯆꯥꯅꯨꯄꯤꯅ ꯀꯦꯖꯅ ꯀꯧꯔꯤꯕꯗꯨ ꯇꯥꯕꯗ ꯃꯣꯃꯣꯟ ꯅꯣꯛꯇꯨꯅ, "ꯏꯆꯥ ꯊꯣꯏꯕꯤ, ꯅꯪꯕꯨ ꯀꯔꯤ ꯍꯥꯏꯅꯤꯡꯒꯦ?" "ꯄꯥꯕ, ꯑꯩꯈꯣꯏ ꯑꯅꯤꯇ ꯇꯔꯛ ꯇꯔꯛ ꯂꯩꯕꯁꯤ ꯅꯨꯡꯉꯥꯏꯇꯦ꯫ ꯏꯃꯥꯇꯣꯟ ꯑꯃ ꯊꯤꯅꯕ ꯇꯧꯔꯁꯤꯕ?" "ꯏꯆꯥ ꯊꯣꯏꯕꯤ, ꯍꯧꯖꯤꯛꯄꯨ ꯅꯄꯥ ꯑꯩꯕꯨ ꯅꯨꯄꯤ ꯑꯃ ꯑꯃꯨꯛ ꯊꯤꯕ ꯇꯥꯔꯤꯕꯣ ꯍꯥꯏꯁꯤꯕꯣ?" "ꯀꯩꯗꯧꯒꯦꯅꯦ ꯄꯥꯕ?" "ꯏꯆꯥ ꯊꯣꯏꯕꯤ, ꯅꯃꯥꯇꯣꯟ ꯑꯃ ꯂꯥꯛꯂꯒ ꯑꯃꯨꯛ ꯏꯆꯥꯕꯨ ꯑꯣꯠꯄꯤꯔꯕꯗꯤ ꯄꯥꯕꯨ ꯌꯦꯡꯕ ꯉꯝꯂꯣꯏꯗ꯫ ꯃꯗꯨꯒꯤ ꯋꯥꯗꯣ ꯍꯧꯗꯣꯔꯛꯑꯅꯨꯗ꯫" ꯂꯩꯔꯥꯡ ꯃꯄꯥꯕꯨꯡꯒꯤ ꯋꯥꯗꯨ ꯇꯥꯕꯗ ꯐꯥꯒꯤ ꯑꯣꯏꯅ, "ꯄꯥꯕ, ꯑꯩꯅ ꯌꯨꯝ ꯀꯩ ꯄꯥꯟꯈ꯭ꯔꯒ ꯄꯥꯕ ꯅꯇꯣꯝꯇ ꯌꯨꯝꯁꯤꯗ ꯈꯨꯅꯨ ꯈꯔꯪ ꯈꯣꯡꯂꯒ ꯂꯦꯟꯒꯅꯤꯗ꯫" "ꯍꯥ?" ꯉꯛꯅ ꯍꯥꯏꯗꯣꯛꯂꯨꯔꯒ ꯋꯥꯈꯜ ꯈꯟꯊꯔꯛꯄꯗ ꯃꯆꯥꯅꯨꯄꯤꯁꯤ ꯑꯉꯥꯡ ꯑꯣꯏꯗ꯭ꯔꯦ ꯍꯥꯏꯕ ꯈꯜꯂꯝꯃꯤ꯫ ꯑꯗꯨꯅ ꯅꯣꯛꯊꯣꯔꯛꯇꯨꯅ, "ꯍꯣꯏꯅꯦ, ꯏꯆꯥꯁꯦ ꯂꯨꯍꯣꯡ ꯀꯩꯍꯣꯡꯕ ꯌꯥꯁꯤꯜꯂꯛꯂꯦꯅꯦ꯫ ꯏꯆꯥꯕꯨ ꯏꯆꯥꯅ ꯈꯣꯏꯗꯥꯖꯕ ꯀꯅꯥ ꯂꯩꯔꯒꯦꯅꯦ?" ꯄꯥꯕꯁꯤꯗꯤ꯫ ꯑꯁꯤ ꯍꯥꯏꯗꯨꯅ ꯂꯩꯔꯥꯡ ꯏꯀꯥꯏꯗꯨꯅ ꯏꯃꯨꯡꯂꯣꯝꯗ ꯆꯦꯟꯁꯤꯟꯈꯤꯔꯝꯃꯤ꯫ ꯇꯣꯝꯆꯥ ꯃꯆꯥꯅꯨꯄꯤꯒꯤ ꯃꯇꯧꯗꯨ ꯎꯕꯗ ꯃꯣꯃꯣꯟ ꯅꯣꯛꯇꯨꯅ ꯌꯦꯡꯂꯒ ꯂꯩꯍꯧꯔꯝꯃꯤ꯫ ꯅꯥꯀꯜ ꯑꯃꯔꯣꯝꯗꯅ ꯊꯪꯅꯕ ꯈꯨꯜꯗ ꯃꯄꯨꯔꯣꯏꯕ ꯂꯩꯈꯤꯗ꯭ꯔꯗꯨꯅ ꯂꯨꯈ꯭ꯔꯥꯕꯤ ꯂꯩꯈꯝꯗꯨ ꯃꯆꯥꯅꯨꯄꯤ ꯑꯗꯨꯒ ꯃꯆꯥꯅꯨꯄꯥ ꯑꯗꯨꯒ ꯃꯄꯥꯝꯗ ꯍꯜꯂꯛꯇꯨꯅ ꯂꯩꯔꯝꯃꯤ꯫ ꯃꯆꯥ ꯑꯅꯤꯗꯨꯒ ꯀꯔꯤꯁꯨ ꯁꯨꯗꯅ ꯂꯩꯕ ꯑꯗꯨꯗ ꯂꯩꯈꯝꯒꯤ ꯃꯃꯥꯅ ꯁꯥꯎꯅ, "ꯉꯝꯗ꯭ꯔꯦ, ꯉꯝꯗ꯭ꯔꯦ, ꯍꯣ ꯉꯝꯖꯗ꯭ꯔꯦ꯫ ꯏꯔꯨ ꯏꯌꯥꯡꯁꯦ ꯀꯦꯝꯕ ꯃꯈꯩ ꯁꯨꯔꯤ ꯅꯣꯝꯂꯤꯕꯁꯦ ꯃꯤꯔꯦꯝ ꯃꯌꯥꯝꯁꯦ ꯊꯥꯛꯅꯕ ꯇꯥꯔꯦ꯫ ꯀꯔꯤꯁꯨ ꯁꯨ ꯅꯣꯝꯗꯅ ꯂꯦꯝꯖꯥ ꯆꯥꯅꯤꯗꯣ ꯍꯥꯏꯗꯅ ꯑꯁꯨꯝ ꯂꯩꯕꯁꯤꯕꯨ ꯀꯔꯤ ꯋꯥꯈꯜꯅꯣ ꯈꯪꯗꯦꯃꯤ꯫" ꯂꯩꯈꯝ ꯃꯃꯥ ꯏꯕꯦꯝꯃꯒꯤ ꯏꯁꯧꯗꯨ ꯇꯥꯕꯗ ꯃꯄꯨꯛꯅꯤꯡ ꯑꯗꯨ ꯌꯥꯝꯅ ꯅꯨꯡꯁꯤꯖꯔꯝꯃꯤ꯫ ꯑꯗꯨꯃꯛꯄꯨ ꯃꯗꯨꯗꯒꯤ ꯍꯦꯟꯗꯣꯛꯇꯅ ꯃꯆꯥ ꯑꯅꯤꯗꯨꯁꯨ ꯌꯥꯎꯁꯤꯟꯕ ꯑꯗꯨꯗ ꯃꯃꯥꯁꯨ ꯋꯥꯗꯅ ꯇꯧꯖꯔꯤꯕꯅꯤ ꯈꯟꯅ ꯋꯥꯗꯤ ꯍꯥꯏꯔꯨꯕ ꯉꯝꯗ ꯃꯤꯠꯂꯨꯗ ꯏꯔꯥ ꯍꯧꯖꯕ ꯅꯠꯇ ꯀꯔꯤꯁꯨ ꯎꯄꯥꯏ ꯂꯩꯔꯝꯗꯦ꯫ ꯃꯇꯝꯗꯨꯗ ꯃꯃꯥꯅ ꯃꯤꯠꯂꯨꯗ ꯏꯍꯧꯕꯗꯨ ꯎꯕꯗ ꯂꯩꯈꯝꯒꯤ ꯃꯆꯥꯅꯨꯄꯤ ꯁꯤꯟꯊꯥꯅ ꯃꯈꯨꯠ ꯃꯆꯥ ꯑꯗꯨꯅ ꯃꯃꯥꯒꯤ ꯈꯖꯥꯏꯗ ꯅꯥꯟꯗꯨꯅ, "ꯏꯃꯥ, ꯅꯪ ꯀꯩꯒꯤ ꯀꯞꯄꯤꯅꯣ?" ꯂꯩꯈꯝ ꯃꯆꯥꯅꯨꯄꯤꯅ ꯍꯥꯏꯔꯛꯂꯤꯕ ꯋꯥꯗꯨ ꯇꯥꯕꯗ ꯃꯤꯠꯂꯨꯗ ꯏꯔꯥ ꯍꯧꯔꯝꯕꯗꯨ ꯊꯤꯡꯒꯠꯇꯨꯅ ꯅꯣꯛꯃꯤ ꯅꯣꯛꯃꯤ, "ꯏꯆꯥ ꯊꯣꯏꯕꯤ, ꯏꯃꯥ ꯀꯞꯇꯦꯗ꯫ ꯏꯃꯥꯕꯨ ꯀꯥꯏꯗ ꯀꯞꯀꯦꯅꯦ?" "ꯑꯗꯨꯒ ꯀꯔꯤꯒꯤ ꯅꯃꯤꯠꯇꯣ ꯏꯆꯣꯠ ꯆꯣꯠꯂꯤꯕ?" "ꯑꯣ, ꯑꯁꯤꯔꯣ? ꯃꯤꯠꯇꯅꯦ ꯇꯤꯟ ꯆꯪꯈꯤꯕꯒꯤꯅꯦ꯫" "ꯑꯗꯨꯗꯤ ꯏꯃꯥ, ꯑꯩ ꯀꯥꯝꯕꯤꯒꯦꯁꯦ꯫ ꯑꯩꯅ ꯀꯥꯝꯂꯕꯗꯤ ꯀꯩꯁꯨ ꯇꯧꯔꯣꯏꯗꯕꯅꯦ꯫" ꯑꯁꯤ ꯍꯥꯏꯗꯨꯅ ꯁꯤꯟꯊꯥ ꯃꯃꯥꯒꯤ ꯃꯅꯥꯛ ꯅꯛꯅ ꯆꯪꯁꯤꯟꯗꯨꯅ ꯃꯆꯤꯟ ꯃꯆꯥꯗꯨꯅ ꯃꯃꯥꯒꯤ ꯃꯃꯤꯠ ꯃꯄꯥꯗ ꯇꯞꯅ ꯀꯥꯝꯕꯤꯔꯝꯃꯤ꯫ ꯑꯗꯨꯝꯅ ꯇꯧꯕ ꯑꯗꯨꯅ ꯍꯦꯟꯅ ꯂꯩꯈꯝ ꯀꯞꯅꯤꯡꯕ ꯑꯗꯨ ꯈꯥꯡꯖꯤꯟꯕ ꯉꯝꯗ ꯃꯆꯥꯅꯨꯄꯤꯕꯨ ꯃꯊꯥꯗ ꯆꯦꯠꯅ ꯀꯣꯟꯗꯨꯅ ꯍꯤꯛꯅ ꯍꯤꯛꯅ ꯀꯞꯂꯛꯂꯝꯃꯤ꯫ ꯃꯇꯝꯗꯨꯗ ꯊꯪꯅꯕꯒꯤ ꯀꯥꯔꯟꯗ ꯑꯗꯨꯃꯛ ꯇꯥꯔꯒ ꯂꯩꯕꯤ ꯃꯅꯥꯎꯅꯨꯄꯤ ꯂꯦꯝꯕꯤꯗꯨ ꯆꯪꯂꯛꯇꯨꯅ, "ꯑꯦ, ꯏꯆꯦ, ꯅꯈꯣꯏ ꯅꯃꯥ ꯅꯆꯥꯁꯤꯕꯨ ꯅꯨꯡꯇꯤ ꯅꯨꯃꯤꯠ ꯈꯨꯗꯤꯡꯒꯤ ꯀꯞꯄꯤ ꯁꯥꯟꯅꯗꯨꯅꯇ ꯂꯩꯔꯕꯣ? ꯑꯦ, ꯂꯥꯛꯑꯣ ꯆꯪꯉꯛꯑꯣ꯫ ꯅꯪꯅ ꯍꯥꯏꯕ ꯋꯥꯁꯤꯃ, ꯀꯞꯄꯕꯨ ꯀꯅꯥꯅ ꯅꯨꯡꯉꯥꯏꯕꯗꯧꯅ ꯁꯥꯟꯅꯗꯣꯏꯅꯣꯅꯦ?" "ꯍꯣꯏ, ꯃꯌꯥꯝꯗꯤ ꯀꯞꯄꯤ ꯁꯥꯟꯅꯕꯁꯦ ꯅꯨꯡꯉꯥꯏꯇꯦ ꯍꯥꯏꯔꯕꯁꯨ, ꯏꯆꯦꯗꯤ ꯅꯨꯡꯉꯥꯏꯕ꯭ꯔꯣ ꯀꯩꯅꯣ ꯈꯪꯗꯦ꯫ ꯑꯩꯅ ꯂꯥꯛꯄ ꯈꯨꯗꯤꯡ ꯀꯞꯂꯒꯗ ꯑꯗꯨꯝ ꯂꯩꯔꯝꯃꯤ꯫" ꯁꯥꯟꯅꯔꯤꯕ ꯋꯥꯔꯤꯗꯨ ꯇꯥꯔꯗꯨꯅ ꯂꯩꯈꯝꯒꯤ ꯃꯃꯥ ꯏꯕꯦꯝꯃꯗꯨꯅ ꯁꯥꯎꯔꯞꯅ ꯃꯄꯥꯟꯗꯒꯤ ꯈꯣꯟꯖꯦꯜ ꯀꯜꯂꯞꯅ, "ꯍꯣ, ꯃꯥꯗꯤꯅꯦ, ꯅꯨꯡꯇꯤ ꯅꯨꯃꯤꯠ ꯆꯨꯞꯄ ꯑꯁꯤꯃ ꯑꯩꯗꯤ ꯏꯋꯥ ꯏꯄꯨꯔꯣꯏꯕ ꯂꯩꯇ꯭ꯔꯕꯅꯤꯗꯣ ꯍꯥꯏꯗꯅ ꯀꯞꯇꯅ ꯑꯗꯨꯝ ꯇꯧꯗꯨꯅ ꯂꯩꯔꯒ ꯅꯨꯡꯉꯥꯏꯖꯕꯅꯤ꯫ ꯃꯆꯥ ꯑꯄꯤꯛꯄ ꯑꯅꯤꯁꯤꯒ ꯃꯥꯒ ꯊꯥꯡꯅꯕ ꯍꯣꯠꯅꯕꯗ ꯃꯃꯥ ꯃꯄꯥ ꯑꯣꯏꯕ ꯑꯩꯈꯣꯏꯗꯤ ꯏꯔꯨ ꯏꯌꯥꯡ ꯀꯦꯝꯂꯕꯅꯤ꯫" ꯂꯦꯝꯕꯤ ꯂꯩꯈꯝꯒꯤ ꯃꯃꯥꯒꯤ ꯏꯁꯧ ꯏꯔꯥꯡꯗꯨ ꯇꯥꯕꯗ ꯍꯥꯏꯐꯦꯠ ꯁꯨꯒꯠꯂꯒ, "ꯏꯆꯦ, ꯍꯥꯏꯁꯨ ꯍꯥꯏꯕꯅꯤ, ꯅꯣꯏ ꯏꯃꯥꯕꯣꯛꯀꯤ ꯏꯁꯧꯁꯤꯗꯤꯅꯦ, ꯃꯃꯥ ꯄꯣꯛꯇꯕꯤꯗꯣ ꯑꯗꯨꯗꯒꯤꯕꯨ ꯍꯦꯜꯂꯤꯅꯦ꯫" "ꯂꯦꯝꯕꯤ, ꯇꯧꯕꯒꯤꯕꯨꯗꯤ ꯄꯥꯕ ꯃꯇꯣꯝꯇꯅ ꯁꯨꯔꯒ ꯏꯃꯨꯡꯁꯤ ꯄꯨꯅꯕ ꯍꯣꯠꯅꯕꯗ ꯏꯃꯥꯁꯨ ꯋꯥꯗꯅ ꯇꯧꯔꯤꯕꯅꯤ꯫ ꯌꯦꯡꯉꯣ, ꯑꯩꯅꯗꯤ ꯃꯈꯣꯏꯒꯤ ꯃꯇꯦꯡ ꯄꯥꯡꯕꯗꯤ ꯂꯥꯏꯔꯗꯅ ꯑꯄꯤꯛꯄ ꯏꯆꯥ ꯑꯅꯤꯁꯤꯒ ꯑꯣꯏꯅ ꯃꯣꯏꯗ ꯌꯦꯠꯁꯤꯟꯗꯨꯅ ꯂꯩꯔꯤꯗꯣ꯫ ꯃꯁꯤꯗꯕꯨ ꯁꯥꯎꯅꯤꯡꯂꯣꯏꯗꯕꯁꯤꯕꯨ ꯀꯅꯥꯅꯅꯣꯅꯦ?" "ꯑꯗꯨꯕꯨꯗꯤ ꯆꯨꯝꯕ꯫ ꯑꯗ ꯑꯇꯣꯞꯄꯁꯨ ꯅꯠꯇꯦ, ꯇꯞꯅ ꯏꯪꯅ ꯍꯥꯏꯕ ꯌꯥꯏꯗꯅ꯫" ꯂꯩꯈꯝ ꯑꯇꯣꯞꯄꯅ ꯐꯥꯎꯕ ꯃꯤꯅꯨꯡꯁꯤ ꯄꯣꯛꯂꯒ, ꯃꯥꯕꯨ ꯍꯦꯛ ꯄꯣꯛꯄꯤꯕ ꯃꯃꯥꯅ ꯃꯤꯅꯨꯡꯁꯤ ꯃꯆꯦꯠ ꯑꯃꯠꯇ ꯐꯥꯎꯗꯕ ꯑꯗꯨꯗ ꯂꯩꯈꯝ ꯋꯥꯈꯜꯗꯤ ꯌꯥꯝꯅ ꯅꯨꯡꯉꯥꯏꯇ꯭ꯔꯕꯅꯤ꯫ ꯑꯗꯨꯕꯨ ꯋꯥꯈꯜꯗ ꯈꯜꯂꯤꯕ ꯑꯗꯨ ꯎꯠꯊꯣꯛꯇ ꯃꯥꯏꯊꯣꯡꯗ ꯃꯣꯃꯣꯟ ꯅꯣꯛꯁꯤꯟꯅꯗꯨꯅ, "ꯂꯦꯝꯕꯤ, ꯑꯁꯤꯒꯤ ꯋꯥꯁꯦ ꯇꯣꯛꯂꯁꯤꯗ꯫ ꯅꯪꯅ ꯏꯆꯦꯒꯤ ꯅꯥꯛꯇ ꯂꯥꯛꯂꯤꯕꯨ ꯀꯔꯤ ꯂꯩꯔꯒꯦ?" "ꯑꯇꯩꯒꯤ ꯅꯠꯇꯦꯗ, ꯍꯣꯔꯦꯟꯁꯦ ꯃꯈꯥ ꯊꯪꯕꯒꯤ ꯏꯆꯦ ꯇꯔꯨꯕꯤꯒꯤ ꯂꯨꯍꯣꯡꯂꯝꯗꯥꯏꯒꯤ ꯂꯩꯁꯥꯕꯤ ꯃꯌꯥꯝ ꯆꯥꯛ ꯀꯧꯅꯤ ꯍꯥꯏꯔꯤꯌꯦ꯫ ꯑꯗꯨꯒꯤ ꯏꯆꯦꯁꯨ ꯌꯥꯎꯗ ꯌꯥꯔꯣꯏ ꯍꯥꯏꯅ ꯏꯆꯦ ꯇꯔꯨꯕꯤꯅ ꯄꯥꯎ ꯍꯥꯏꯔꯨꯆꯣ ꯍꯥꯏꯅ ꯂꯥꯛꯂꯤꯅꯦ꯫" "ꯂꯦꯝꯕꯤ, ꯏꯆꯦ ꯂꯥꯛꯂꯔꯣꯏꯒꯦꯗ꯫" "ꯏꯆꯦ ꯂꯥꯛꯇꯕ ꯌꯥꯔꯣꯏꯀꯣ꯫ ꯂꯩꯁꯥꯕꯤ ꯑꯇꯩꯅꯁꯨ ꯏꯆꯦ ꯂꯥꯛꯇꯕ ꯌꯥꯗꯦ ꯍꯥꯏꯅ ꯍꯥꯏꯅꯍꯧꯏ꯫ ꯃꯣꯏꯁꯨ ꯂꯥꯛꯇꯧꯕꯗꯣ ꯏꯃꯥꯕꯣꯛꯀꯤ ꯃꯑꯣꯡꯁꯤꯗꯅꯦ ꯇꯜꯂꯦꯅ ꯑꯩ ꯑꯣꯏꯅ ꯂꯥꯛꯏꯅꯦ꯫" ꯇꯥꯟꯖꯥꯗꯨꯗ ꯁꯤꯟꯊꯥꯅ ꯃꯃꯥꯒꯤ ꯃꯅꯤꯡꯗ ꯅꯥꯀꯟꯗ ꯇꯞꯅ ꯀꯣꯜꯂꯛꯂꯒ, "ꯏꯃꯥ, ꯅꯪꯅ ꯍꯣꯔꯦꯟ ꯆꯥꯛ ꯆꯥꯅꯕ ꯆꯠꯄꯗ ꯑꯩꯁꯨ ꯂꯥꯛꯀꯦꯀꯣ?" "ꯏꯆꯥ ꯊꯣꯏꯕꯤ, ꯏꯃꯥ ꯋꯥ ꯍꯥꯏꯒꯦꯁꯦ꯫ ꯃꯌꯥꯝ ꯇꯤꯟꯅꯕꯗ ꯀꯅꯥꯒꯤ ꯑꯉꯥꯡ ꯃꯃꯥꯒꯤ ꯃꯇꯨꯡ ꯏꯟꯅꯕ ꯎꯏ?" ꯁꯤꯟꯊꯥ ꯎꯗꯦ ꯍꯥꯏꯗꯨꯅ ꯃꯉꯛꯇꯣ ꯍꯥꯏꯔꯝꯃꯤ꯫ ꯃꯇꯝꯗꯨꯗ ꯂꯦꯝꯕꯤꯅ ꯃꯔꯛ ꯊꯠꯅ, "ꯁꯤꯟꯊꯥ, ꯏꯗꯣꯝꯆꯥ ꯋꯥ ꯍꯥꯏꯒꯦꯁꯦ꯫ ꯅꯣꯏ ꯏꯃꯥꯅ ꯌꯥꯗ꯭ꯔꯕꯁꯨ ꯍꯣꯔꯦꯟ ꯏꯗꯣꯝꯆꯥ ꯅꯪ ꯂꯧꯕ ꯂꯥꯛꯀꯦ꯫ ꯏꯗꯣꯝꯆꯥꯒ ꯑꯣꯏꯅ ꯆꯠꯁꯤꯁꯦ꯫" "ꯍꯣꯏ ꯏꯗꯣꯝꯆꯥ꯫" "ꯏꯆꯥ ꯊꯣꯏꯕꯤ꯫" ꯑꯁꯤ ꯍꯥꯏꯅ ꯃꯆꯥꯅꯨꯄꯤꯗ ꯍꯥꯏꯐꯦꯠ ꯁꯥꯎꯅ ꯌꯦꯡꯂꯛꯂꯝꯃꯤ꯫ ꯁꯤꯟꯊꯥ ꯃꯃꯥꯅ ꯁꯥꯎꯅ ꯌꯦꯡꯂꯛꯄ ꯑꯗꯨꯗ ꯍꯔꯥꯎꯔꯝꯕꯗꯨ ꯆꯞ ꯂꯦꯞꯂꯒ ꯏꯇꯨꯛ ꯇꯨꯛꯊꯅ ꯂꯨꯛꯊꯗꯨꯅ ꯂꯩꯈꯤꯔꯝꯃꯤ꯫ ꯃꯆꯥꯅꯨꯄꯤꯒꯤ ꯃꯇꯧꯗꯨꯗ ꯂꯩꯈꯝꯗꯨ ꯅꯨꯡꯉꯥꯏꯕꯗꯤ ꯅꯠꯇꯦ꯫ ꯑꯗꯨꯕꯨ ꯃꯥ ꯃꯆꯥꯅꯨꯄꯤꯗ ꯀꯩꯁꯨ ꯍꯥꯏꯔꯨꯗ꯭ꯔꯦ꯫ ꯃꯗꯨꯒꯤ ꯃꯍꯨꯠ ꯂꯦꯝꯕꯤꯗ ꯑꯣꯏꯅ ꯑꯣꯟꯁꯤꯟꯗꯨꯅ, "ꯂꯦꯝꯕꯤ, ꯑꯩꯗꯤ ꯏꯀꯥꯎꯕꯨ ꯀꯥꯎꯏ꯫ ꯑꯩ ꯏꯟꯗꯣꯟꯒ ꯋꯥ ꯑꯃꯠꯇ ꯁꯥꯟꯅꯗꯧꯕꯅꯤ꯫ ꯅꯪꯁꯨ ꯏꯃꯥꯍꯣꯏꯒ ꯋꯥ ꯍꯥꯏꯅꯗꯧꯕ ꯂꯩꯇ꯭ꯔꯕꯗꯤ ꯑꯩꯒ ꯊꯣꯛꯈ꯭ꯔꯁꯤꯗꯅ꯫" "ꯍꯣꯏ ꯏꯆꯦ꯫" ꯑꯁꯤ ꯍꯥꯏꯗꯨꯅ ꯂꯩꯈꯝꯒ ꯂꯦꯝꯕꯤꯒꯗꯨ ꯋꯥꯔꯤ ꯁꯥꯗꯨꯅ ꯀꯣꯟꯊꯣꯡ ꯑꯗꯣꯝꯗ ꯊꯣꯛꯈꯤꯔꯝꯃꯤ꯫ ꯁꯤꯟꯊꯥ ꯃꯃꯥꯅ ꯆꯠꯈꯤꯕ ꯑꯗꯨꯗ ꯅꯨꯡꯉꯥꯏꯇꯅ ꯌꯦꯡꯗꯨꯅ ꯂꯩꯍꯧꯔꯝꯃꯤ꯫ ꯋꯥꯈꯟꯗꯅ, "ꯃꯤꯒꯤ ꯑꯕꯨꯡꯉꯣꯍꯣꯏꯒꯤ ꯃꯃꯥꯗꯤ ꯑꯕꯨꯡꯉꯣꯕꯨ ꯀꯣꯀꯣꯏ ꯆꯠꯄ ꯑꯗꯨꯝ ꯄꯨꯕꯤ꯫ ꯑꯗꯨꯒ ꯑꯩꯒꯤꯗꯤ ꯏꯃꯥꯒꯤ ꯃꯇꯨꯡ ꯏꯟꯅꯒꯦ ꯍꯥꯏꯔꯨꯕ ꯈꯨꯗꯤꯡ ꯏꯃꯥꯅ ꯑꯗꯨꯝ ꯆꯩ꯫ ꯑꯩꯈꯣꯏ ꯏꯃꯥꯗꯤ ꯐꯠꯇꯦ꯫ ꯑꯕꯨꯡꯉꯣ ꯃꯃꯥꯍꯣꯏꯅ ꯍꯦꯜꯂꯤ ꯌꯥꯝꯅ ꯐꯕ꯫" ꯑꯁꯤ ꯈꯟꯅ ꯁꯤꯟꯇꯥ ꯁꯨꯛꯇꯣꯛꯂꯒ ꯂꯩꯔꯝꯃꯤ꯫ ꯑꯁꯣꯝꯗꯅ ꯇꯣꯝꯆꯥꯗꯨ ꯁꯨꯃꯥꯡꯗ ꯊꯨꯝꯃꯣꯛ ꯁꯥꯗꯨꯅ ꯑꯁꯨꯝ ꯂꯩꯔꯤꯉꯩꯗ ꯊꯪꯅꯕꯒꯤ ꯃꯇꯩꯃ ꯊꯣꯛꯄ ꯑꯃ ꯃꯈꯣꯏꯗ ꯂꯥꯛꯂꯒ, "ꯇꯣꯝꯆꯥ!" "ꯑꯦ, ꯏꯇꯩꯃ, ꯀꯔꯤ ꯂꯩꯔꯒꯦ? ꯐꯤꯗꯥ ꯁꯣꯝꯗ ꯐꯝꯕꯤꯌꯨ꯫" ꯑꯁꯤ ꯍꯥꯏꯗꯨꯅ ꯇꯣꯝꯆꯥ ꯑꯃꯨꯕꯤꯅ ꯐꯝꯅꯕ ꯍꯥꯏꯅ ꯃꯣꯔꯥ ꯊꯥꯔꯝꯃꯤ꯫ ꯑꯃꯨꯕꯤꯁꯨ ꯃꯣꯔꯥꯗꯨꯗ ꯆꯪꯁꯤꯜꯂꯒ ꯐꯝꯂꯒ, "ꯍꯣ, ꯅꯇꯩꯃꯁꯦ ꯏꯅꯥꯎꯗ ꯑꯩꯈꯣꯏꯒꯤ ꯊꯨꯝꯃꯣꯛ ꯑꯍꯨꯝ ꯃꯔꯤꯗ ꯁꯥꯕꯤꯌꯨ ꯍꯥꯏꯒꯦ ꯍꯥꯏꯗꯅ ꯂꯥꯛꯂꯤꯕꯅꯤ꯫" "ꯏꯇꯩꯃ, ꯑꯗꯨꯛ ꯌꯥꯝꯕ ꯑꯗꯨꯕꯨ ꯀꯔꯤꯒꯤꯅꯣꯅꯦ?" "ꯍꯥ, ꯑꯇꯩꯒꯤ ꯅꯠꯇꯦꯗ꯫ ꯍꯣ, ꯅꯅꯥꯎ ꯑꯃ ꯑꯁꯣꯝ ꯏꯄꯥꯝꯂꯣꯝꯗꯅꯦ ꯂꯨꯍꯣꯡꯗꯧꯕ ꯑꯃ ꯂꯩꯔꯦ, ꯑꯗꯨꯒꯤꯅꯤ꯫ ꯑꯩꯈꯣꯏꯔꯣꯝꯗꯗꯤ ꯊꯨꯝꯃꯣꯛ ꯁꯥꯕꯤꯅꯕ ꯑꯍꯜꯁꯦ ꯀꯌꯥ ꯂꯩꯇꯦ꯫ ꯑꯗꯨꯅ ꯑꯍꯜ ꯍꯥꯏꯅꯗꯧ ꯁꯔꯨꯛꯄꯨꯗꯤ ꯑꯁꯪ ꯑꯁꯪꯕꯗ ꯁꯨꯃꯥꯏꯅ ꯁꯦꯜ ꯄꯤꯔꯒ ꯑꯣꯏꯅꯅꯦ ꯁꯥꯍꯜꯂꯒꯦ ꯇꯧꯕꯅꯤ꯫" "ꯍꯣꯏꯗ, ꯑꯍꯟ ꯈꯣꯝꯂꯒ ꯁꯥꯕ ꯍꯥꯏꯕꯗꯨꯁꯨ ꯆꯥꯅ ꯊꯛꯅꯕ ꯁꯤꯟꯕ ꯂꯥꯡꯕꯗ ꯁꯦꯜ ꯑꯗꯨꯃꯛ ꯆꯪꯏ꯫ ꯑꯗꯨꯅ ꯑꯁꯨꯝꯅ ꯑꯁꯨꯝ ꯇꯦꯛ ꯇꯦꯛ ꯁꯥꯕꯁꯨ ꯁꯦꯜ ꯆꯪꯕ꯫ ꯑꯁꯤꯅꯕꯨ ꯍꯦꯟꯅ ꯐꯔꯦꯗ꯫" "ꯑꯗꯨꯅꯤ, ꯑꯗꯨꯅꯤ꯫" ꯑꯁꯤ ꯍꯥꯏꯗꯨꯅ ꯃꯈꯣꯏ ꯑꯅꯤꯗꯨ ꯉꯥꯏꯍꯥꯛ ꯋꯥꯔꯤ ꯋꯥꯇꯥꯏꯁꯨ ꯇꯧꯔꯝꯃꯤ꯫ ꯋꯥꯔꯤ ꯑꯁꯨꯝ ꯁꯥꯟꯅꯕꯗ ꯑꯃꯨꯕꯤꯅ ꯇꯣꯝꯆꯥꯗ ꯑꯣꯟꯁꯤꯟꯗꯨꯅ, "ꯏꯕꯨꯡꯉꯣ ꯇꯣꯝꯆꯥ, ꯅꯪꯕꯨ ꯅꯆꯥꯅꯨꯄꯤ ꯑꯁꯤꯁꯨ ꯍꯥꯏꯅ ꯍꯥꯏꯅ ꯂꯩꯁꯥꯕꯤ ꯐꯥꯖꯤꯜꯂꯛꯂꯦ꯫ ꯃꯥꯁꯨ ꯁꯨꯃꯥꯏꯅ ꯁꯨꯝ ꯂꯩꯌꯨ ꯍꯥꯏꯕ ꯌꯥꯔꯣꯏ꯫ ꯅꯣꯡꯃꯗꯤ ꯁꯣꯏꯗꯅ ꯌꯨꯝꯅꯥꯛ ꯁꯥꯒꯩ ꯑꯣꯟꯈꯤꯅꯤ꯫ ꯀꯥꯟꯅꯔꯣꯏ, ꯅꯪꯕꯨ ꯅꯨꯄꯤ ꯑꯃ ꯊꯤꯖꯤꯟꯅꯕ ꯇꯧꯁꯤꯗ꯫" "ꯏꯇꯩꯃ, ꯍꯧꯖꯤꯛꯄꯨ ꯑꯩꯒꯤ ꯆꯍꯤ ꯃꯇꯥꯡꯁꯤꯗ ꯏꯅꯧ ꯅꯧꯅ ꯅꯨꯄꯤ ꯑꯉꯥꯡ ꯊꯤꯕꯗꯨ ꯀꯌꯥ ꯂꯦꯝꯃꯣꯏꯗ꯫ ꯑꯗꯨꯒꯤꯁꯨ ꯃꯊꯛꯇ ꯑꯩꯒꯤ ꯏꯆꯥꯅꯨꯄꯤ ꯑꯁꯤꯅ ꯅꯨꯡꯉꯥꯏ ꯌꯥꯏꯐꯅ ꯈꯨꯌꯥ ꯇꯨꯁꯤꯟꯅ ꯂꯩꯍꯧꯕ ꯑꯗꯨꯗꯅꯤ ꯈꯟꯖꯔꯤꯕ꯫ ꯑꯩꯅ ꯑꯃꯨꯛ ꯅꯨꯄꯤ ꯑꯃꯃꯨꯛ ꯊꯤꯔꯨꯔꯒ ꯅꯨꯄꯤꯗꯨꯅ ꯏꯆꯥꯕꯨ ꯑꯃꯨꯛ ꯑꯣꯠꯄꯤ ꯅꯩꯕꯤꯔꯕꯗꯤ ꯑꯩ ꯃꯗꯨ ꯌꯦꯡꯕ ꯉꯝꯂꯣꯏꯗ꯫" "ꯍꯣꯏꯅꯦ, ꯅꯪꯅ ꯍꯥꯏꯔꯤꯗꯨꯁꯨ ꯆꯨꯝꯕꯨꯗꯤ ꯆꯨꯝꯃꯦ꯫ ꯑꯗꯨꯕꯨꯅꯦ, ꯍꯌꯦꯡꯋꯥꯏ ꯃꯥꯒꯤ ꯃꯊꯧ ꯃꯉꯝ ꯄꯥꯡꯊꯣꯛꯄꯗꯗꯤ ꯃꯃꯥ ꯍꯥꯏꯗꯣ ꯍꯪꯂꯛꯂꯕꯗꯤ ꯅꯪꯅ ꯃꯃꯥ ꯁꯥꯕ ꯌꯥꯕ ꯅꯠꯇꯦ꯫ ꯑꯗꯨꯒ ꯂꯥꯛꯂꯤꯕ ꯅꯨꯄꯤꯗꯨꯅ ꯏꯆꯥꯕꯨ ꯍꯦꯛꯇ ꯇꯥꯊꯤ ꯇꯥꯑꯣꯏꯅ ꯄꯪꯇꯧ ꯇꯧꯕꯁꯨ ꯌꯥꯕ ꯅꯠꯇꯦ꯫ ꯑꯩꯈꯣꯏ ꯃꯌꯥꯝ ꯂꯩꯔꯤꯕꯁꯤꯗꯤ꯫" ꯑꯁꯤ ꯍꯥꯏꯗꯨꯅ ꯑꯃꯨꯕꯤꯅ ꯇꯣꯝꯆꯥꯕꯨ ꯅꯨꯄꯤ ꯑꯃ ꯊꯤꯅꯕ ꯍꯥꯏꯗꯨꯅ ꯀꯟꯅ ꯇꯛꯂꯝꯃꯤ꯫ ꯇꯣꯝꯆꯥꯁꯨ ꯈꯨꯝꯐꯝ ꯈꯪꯗꯅ, "ꯏꯇꯩꯃ, ꯃꯗꯨꯒꯤ ꯋꯥꯗꯨ ꯅꯅꯥꯎ ꯑꯃꯨꯛꯇ ꯈꯜꯂꯛꯈꯤꯒꯦ꯫" "ꯍꯣꯏ, ꯍꯣꯏ, ꯌꯨꯝ ꯄꯥꯟꯕ ꯍꯥꯏꯕꯅꯤꯅ ꯅꯪꯁꯨ ꯀꯨꯞꯅ ꯈꯟꯐꯝꯕꯨꯗꯤ ꯊꯣꯛꯏ꯫ ꯐꯔꯦ, ꯉꯁꯤꯒꯤꯗꯤ ꯏꯇꯩꯃꯁꯨ ꯍꯟꯈ꯭ꯔꯒꯦ꯫" ꯑꯗꯨꯗꯤ ꯏꯇꯩꯃ, ꯅꯅꯥꯎ ꯑꯁꯨꯝ ꯂꯩꯖꯍꯧꯔꯒꯦ꯫" "ꯍꯣꯏ, ꯍꯣꯏ꯫" ꯑꯁꯤ ꯍꯥꯏꯗꯨꯅ ꯑꯃꯨꯕꯤꯁꯨ ꯃꯌꯨꯝꯗ ꯑꯗꯨꯃꯛ ꯍꯟꯈꯤꯔꯝꯃꯤ꯫ ꯅꯥꯀꯜ ꯑꯃꯔꯣꯝꯗꯅ ꯂꯩꯈꯝꯒ ꯂꯦꯝꯕꯤꯒꯗꯣ ꯃꯌꯨꯝꯗꯒꯤ ꯊꯣꯛꯂꯛꯂꯒ ꯂꯦꯝꯕꯤꯍꯣꯏꯒꯤ ꯃꯃꯥꯕꯣꯛꯍꯣꯏ ꯇꯝꯅ ꯑꯁꯨꯝ ꯆꯠꯅ ꯆꯠꯅ ꯂꯩꯈꯝꯅ, "ꯂꯦꯝꯕꯤ, ꯁꯦꯜ ꯂꯩꯇꯕ ꯑꯁꯤꯅ ꯋꯥ ꯈꯪꯗꯕꯁꯨ ꯇꯥꯔꯦ꯫ ꯇꯔꯨꯕꯤꯒꯤ ꯃꯅꯥꯛꯇ ꯉꯥꯏꯍꯥꯛꯇ ꯐꯥꯎꯕ ꯆꯠꯂꯒ ꯁꯦꯒ ꯃꯥꯏꯒ ꯍꯥꯏꯅꯗꯧꯕꯁꯨ ꯁꯦꯜ ꯂꯩꯇꯕꯅ ꯋꯥ ꯈꯪꯗꯕꯤ ꯍꯥꯏꯗꯣ ꯇꯥꯔꯦ ꯇꯧꯔꯤꯁꯦ꯫ ꯃꯥꯅꯁꯨ ꯑꯩꯕꯨ ꯋꯥꯔꯧꯔꯝꯕ꯭ꯔꯥ ꯀꯔꯤꯅꯣ?" "ꯀꯔꯤꯒꯤ ꯋꯥꯔꯧꯗꯧꯔꯤꯕꯅꯣ ꯏꯆꯦ? ꯏꯆꯦ ꯇꯔꯨꯕꯤꯁꯨ ꯏꯆꯦꯒꯤ ꯐꯤꯕꯝ ꯃꯨꯟꯅ ꯈꯪꯕꯅꯦ, ꯑꯗꯨꯅ ꯀꯩꯁꯨ ꯁꯥꯎꯗꯕꯅꯦ꯫" "ꯃꯥꯅꯕꯨ ꯁꯥꯎꯗ꯭ꯔꯕꯗꯤ ꯐꯔꯦ꯫ ꯂꯦꯝꯕꯤ, ꯏꯆꯦꯁꯦ ꯄꯤꯛꯂꯤꯕ ꯏꯆꯥ ꯑꯅꯤꯁꯤꯒꯤ ꯈꯟꯕꯗ ꯋꯥꯈꯜꯁꯦ ꯂꯩꯇꯥꯐꯝ ꯑꯃ ꯈꯪꯗꯦ꯫ ꯑꯩꯅ ꯈꯨꯠꯁꯥ ꯍꯩꯗꯅ ꯃꯈꯣꯏ ꯑꯅꯤꯕꯨ ꯊꯥꯛꯅꯕꯗꯪ ꯑꯣꯏꯔꯕꯁꯨ ꯀꯔꯤꯅꯣ ꯀꯩꯅꯣ ꯇꯧꯗꯅ ꯁꯦꯜ ꯈꯔ ꯇꯥꯟꯕ ꯉꯝꯂꯕꯗꯤ ꯈꯔꯁꯨ ꯐꯗꯧꯕ꯫ ꯑꯗꯨꯁꯨ ꯅꯠꯇꯦ, ꯃꯈꯣꯏ ꯑꯅꯤꯒꯤ ꯈꯟꯕꯗ ꯑꯩ ꯌꯥꯝꯅ ꯋꯥꯔꯦ꯫" "ꯏꯆꯦ, ꯋꯥꯈꯜ ꯍꯦꯟꯖꯟꯅ ꯈꯟꯒꯅꯨꯁꯦ꯫ ꯀꯅꯥ ꯈꯪꯕ, ꯃꯕꯨꯛꯆꯦꯜ ꯆꯥꯎꯕ ꯃꯤꯁꯛ ꯀꯅꯥꯒꯨꯝꯕ ꯑꯃ ꯊꯦꯡꯅꯗꯨꯅ ꯃꯈꯣꯏ ꯑꯅꯤꯕꯨ ꯃꯄꯥ ꯁꯛꯅ ꯌꯣꯛꯂꯒꯦ ꯍꯥꯏꯅ ꯍꯥꯏꯔꯛꯄꯁꯨ꯫" ꯂꯩꯈꯝ ꯂꯦꯝꯕꯤꯒꯤ ꯋꯥꯗꯨ ꯇꯥꯕꯗ ꯍꯦꯟꯅ ꯊꯃꯣꯏ ꯀꯥꯏꯕ ꯍꯥꯏꯗꯨ ꯑꯣꯏꯔꯝꯃꯤ꯫ ꯑꯗꯨꯃꯛꯄꯨ ꯅꯨꯡꯉꯥꯏꯇꯕ ꯑꯗꯨ ꯎꯠꯊꯣꯛꯇꯅ ꯌꯥꯅꯤꯡꯗꯕꯗꯤ ꯍꯥꯏꯐꯦꯠ ꯎꯠꯇꯨꯅ, "ꯂꯦꯝꯕꯤ, ꯑꯣꯏꯖꯕꯇ ꯊꯤꯕ ꯇꯥꯏꯕꯪꯁꯤꯗꯕꯨ ꯄꯨꯛꯆꯦꯜ ꯆꯥꯎꯕ ꯀꯅꯥꯅꯕꯨ ꯏꯆꯥ ꯑꯅꯤꯕꯨ ꯌꯣꯛꯄꯤꯒꯦ ꯍꯥꯏꯒꯗꯧꯔꯤꯕꯅꯣꯅꯦ?" "ꯀꯅꯥꯅ ꯈꯪꯕꯅꯣꯗ ꯏꯆꯦ? ꯏꯆꯦꯒꯨꯝ ꯂꯥꯏꯕꯛ ꯊꯤꯗꯅ ꯅꯧꯅ ꯄꯈ꯭ꯔꯥ ꯑꯣꯏꯍꯧꯔꯕ ꯃꯆꯥꯒꯤꯗꯃꯛ ꯃꯃꯥ ꯑꯃꯇꯪꯕꯨ ꯐꯪꯂꯕꯗꯤ ꯈꯟꯖꯕ ꯃꯤꯑꯣꯏ ꯀꯌꯥꯁꯨ ꯂꯩꯔꯤ꯫ ꯃꯈꯣꯏꯗꯨꯒꯤ ꯃꯔꯛꯇꯒꯤ ꯃꯆꯥꯒꯤꯗꯃꯛ ꯏꯆꯦꯕꯨ ꯄꯨꯟꯁꯤ ꯈꯣꯡꯂꯣꯏ ꯑꯣꯏꯁꯤ ꯍꯥꯏꯔꯛꯄꯁꯨ꯫" "ꯂꯦꯝꯕꯤ, ꯑꯗꯨꯝꯅꯕꯨ ꯍꯥꯏꯔꯛꯂꯕꯗꯤ ꯏꯆꯥ ꯑꯅꯤꯁꯤꯒꯤ ꯈꯜꯂꯒ ꯄꯥꯝꯕ ꯄꯥꯝꯗꯕ ꯊꯤꯗꯅ ꯑꯗꯨꯃꯛ ꯌꯥꯕ ꯍꯥꯏꯗꯨꯅꯤ꯫ ꯑꯁꯦꯡꯕꯔꯣ ꯏꯆꯦ?" ꯂꯩꯈꯝ ꯂꯦꯝꯕꯤꯅ ꯃꯥꯒꯤ ꯋꯥꯗꯨ ꯇꯥꯔꯒ ꯍꯔꯥꯎꯕ ꯃꯇꯧ ꯎꯠꯂꯛꯄ ꯑꯗꯨꯗ ꯉꯛꯂꯞꯅ ꯃꯅꯥꯎꯗ ꯌꯦꯡꯂꯛꯂꯝꯃꯤ꯫ ꯑꯗꯨꯒ ꯈꯔ ꯆꯤꯡꯅꯔꯞ ꯇꯧꯅ, "ꯂꯦꯝꯕꯤ, ꯑꯩꯅ ꯑꯇꯣꯞꯄꯗ ꯌꯨꯝ ꯄꯥꯟꯕ ꯌꯥꯔꯅꯤ ꯍꯥꯏꯕ ꯇꯥꯕꯗ ꯅꯪꯅ ꯑꯗꯨꯛ ꯍꯔꯥꯎꯔꯤꯕ ꯑꯗꯨꯅ ꯀꯩꯒꯤꯅꯣ? ꯑꯩꯅꯦ, ꯅꯪꯒꯤ ꯃꯑꯣꯡꯗꯣ ꯈꯔ ꯆꯤꯡꯅꯩꯀꯣ꯫" "ꯑꯁ, ꯏꯆꯦ, ꯑꯇꯩꯒꯤ ꯅꯠꯇꯦꯕ꯫ ꯑꯩꯈꯣꯏ ꯏꯃꯥꯍꯣꯏꯅ ꯑꯩꯈꯣꯏ ꯃꯥꯝꯇꯣꯟꯒꯤ ꯏꯅꯦ ꯑꯣꯏꯕ ꯌꯥꯕ ꯅꯨꯄꯤ ꯑꯃ ꯀꯟꯅ ꯊꯤꯔꯤ꯫ ꯏꯆꯦꯅꯁꯨ ꯑꯉꯥꯡꯁꯤꯡꯒꯤ ꯈꯜꯂꯒ ꯑꯇꯣꯞꯄꯗ ꯑꯃꯨꯛ ꯅꯌꯨꯝ ꯄꯥꯜꯂꯁꯨ ꯄꯥꯟꯒꯅꯤ ꯍꯥꯏꯕ ꯑꯗꯨꯗ ꯁꯨꯝ ꯇꯥꯟ ꯆꯥꯔꯦꯅ꯫" ꯂꯩꯈꯝꯂꯦꯝꯕꯤ ꯍꯣꯏꯒꯤ ꯃꯥꯝꯇꯣꯟ ꯍꯥꯏꯕꯗꯨ ꯄꯜꯂꯛꯄꯗ ꯆꯍꯤ ꯂꯦꯡꯒꯥꯗꯤ ꯅꯠꯇꯕꯅꯤꯅ ꯈꯤꯇꯪꯗꯤ ꯍꯩꯅꯗꯕ ꯐꯥꯎꯔꯝꯃꯤ꯫ ꯑꯗꯨꯕꯨ ꯃꯆꯥ ꯑꯅꯤꯒꯤ ꯈꯜꯂꯒ ꯁꯣꯔ ꯁꯥꯡꯅ ꯍꯣꯟꯗꯣꯛꯂꯒ, "ꯂꯦꯝꯕꯤ, ꯅꯈꯣꯏ ꯃꯥꯝꯇꯣꯟꯗꯨꯕꯨ ꯃꯥꯒꯤ ꯅꯨꯄꯤ ꯂꯩꯈꯤꯗꯕ ꯐꯅ ꯀꯨꯏꯔꯕꯗꯥꯏꯅꯦ? ꯍꯧꯖꯤꯛ ꯐꯥꯎꯕꯗ ꯅꯨꯄꯤ ꯑꯃꯠꯇ ꯊꯤꯗ꯭ꯔꯤꯕꯣ?" "ꯃꯥꯝꯇꯣꯟꯅꯕꯨꯗꯤ ꯅꯨꯄꯤꯒꯤ ꯋꯥꯐꯝꯁꯦ ꯀꯌꯥ ꯄꯥꯝꯗꯕꯅꯤ꯫ ꯑꯗꯨꯕꯨ ꯑꯩꯈꯣꯏ ꯂꯩꯔꯥꯡꯅ ꯂꯩꯁꯥꯕꯤ ꯐꯥꯖꯤꯜꯂꯛꯄ ꯑꯁꯤꯗ ꯏꯃꯥ ꯍꯣꯏꯅ ꯂꯨꯍꯣꯡ ꯀꯩꯍꯣꯡꯕꯗ ꯃꯃꯥ ꯍꯥꯏꯗꯨ ꯌꯥꯎꯗ꯭ꯔꯕꯗꯤ ꯅꯨꯡꯉꯥꯏꯇꯦ ꯍꯥꯏꯗꯅ ꯏꯅꯦꯇꯣꯟ ꯑꯃ ꯊꯤꯅꯕ ꯇꯧꯕꯅꯤ꯫ ꯑꯗꯣ ꯏꯆꯦꯅ꯫" "ꯂꯦꯝꯕꯤ, ꯏꯃꯥꯕꯣꯛꯍꯣꯏ ꯌꯧꯗꯣꯔꯦ꯫ ꯃꯗꯨꯒꯤ ꯋꯥꯔꯤꯗꯣ ꯀꯣꯟꯅ ꯁꯥꯟꯅꯔꯁꯤ꯫" "ꯍꯥ? ꯍꯣꯏ꯫" ꯑꯁꯤ ꯍꯥꯏꯗꯨꯅ ꯂꯦꯝꯕꯤꯁꯨ ꯋꯥ ꯍꯥꯏꯒꯦ ꯇꯧꯔꯝꯕ ꯑꯗꯨ ꯆꯞ ꯂꯦꯞꯂꯒ ꯃꯈꯣꯏ ꯑꯅꯤꯗꯨ ꯑꯇꯣꯞꯄ ꯋꯥ ꯑꯃ ꯍꯧꯗꯣꯛꯂꯒ ꯂꯦꯝꯕꯤꯒꯤ ꯃꯃꯥꯕꯣꯛꯍꯣꯏꯒꯤ ꯃꯃꯥꯡꯗꯗꯤ ꯃꯈꯣꯏ ꯑꯅꯤꯅ ꯁꯥꯟꯅꯔꯤꯕ ꯋꯥꯔꯤꯗꯨ ꯇꯥꯍꯜꯂꯝꯗꯦ꯫ ꯂꯩꯈꯝ ꯃꯌꯥꯝꯒ ꯋꯥꯔꯤ ꯁꯥꯟꯅꯖꯩ ꯍꯥꯏꯕꯒꯤ ꯋꯥꯅꯤ, ꯋꯥꯈꯜꯗꯗꯤ ꯅꯨꯡꯇꯤꯒꯤ ꯏꯃꯥꯒꯤ ꯃꯤꯆꯩ ꯇꯥꯗꯕꯒꯤ ꯁꯔꯨꯛꯄꯨꯗꯤ ꯑꯍꯜ ꯈꯔ ꯑꯣꯏꯖꯔꯕꯁꯨ ꯏꯆꯥ ꯑꯅꯤꯕꯨ ꯃꯄꯥ ꯁꯛꯅ ꯌꯣꯛꯄꯤꯅꯤ ꯍꯥꯏꯔꯕꯗꯤ ꯂꯦꯝꯕꯤꯅ ꯍꯧꯗꯣꯛꯂꯤꯕ ꯋꯥꯐꯝꯁꯦ ꯌꯥꯕꯅꯕꯨ ꯍꯦꯟꯅ ꯐꯔꯦꯗ꯫ ꯑꯁꯤ ꯈꯟꯅ ꯂꯩꯈꯝꯗꯨ ꯋꯥꯐꯝꯗꯨ ꯂꯦꯝꯕꯤꯒꯤ ꯃꯃꯥꯒ ꯑꯣꯏꯅ ꯀꯨꯞꯅ ꯈꯟꯅꯔꯒꯦ ꯍꯥꯏꯅ ꯈꯜꯂꯝꯃꯤ꯫ ꯋꯥꯐꯝꯗꯨ ꯂꯦꯝꯕꯤꯒꯤ ꯃꯃꯥꯗ ꯍꯧꯗꯣꯛꯂꯨꯕꯗ ꯂꯦꯝꯕꯤꯒꯤ ꯃꯃꯥꯗꯤ ꯍꯔꯥꯎꯕꯒꯤ ꯃꯄꯥ ꯂꯩꯔꯝꯗꯦ꯫ "ꯂꯩꯈꯝ, ꯑꯁ, ꯏꯟꯗꯣꯟꯗꯤ ꯅꯪꯅ ꯑꯗꯨꯝꯅ ꯍꯔꯥꯎ ꯍꯔꯥꯎꯅ ꯌꯥꯔꯛꯄ ꯑꯁꯤꯗꯤ ꯍꯔꯥꯎꯕꯒꯤ ꯃꯄꯥ ꯂꯩꯇ꯭ꯔꯦꯗ꯫ ꯑꯗꯨꯅꯤ, ꯅꯌꯨꯝꯗ ꯅꯨꯡꯇꯤꯒꯤ ꯅꯃꯥꯒꯤ ꯃꯤꯆꯩ ꯇꯥꯗꯅ ꯂꯩꯗꯣꯏ ꯁꯔꯨꯛꯄꯨꯗꯤꯅꯦ, ꯏꯄ꯭ꯋꯥ ꯅꯨꯄꯥ ꯑꯗꯨꯅ ꯇꯥꯜꯂꯛꯄ ꯁꯦꯜꯗꯣ ꯅꯅꯤꯡ ꯇꯧꯅ ꯁꯤꯜ ꯂꯥꯡꯂꯒ ꯅꯆꯥꯁꯤꯡꯁꯨ ꯁꯦꯠꯅꯤꯡ ꯆꯥꯅꯤꯡꯕ ꯃꯅꯤꯡ ꯇꯧꯅ ꯂꯩꯊꯣꯛꯎ꯫ ꯌꯦꯡꯉꯣꯏ, ꯏꯄ꯭ꯋꯥ ꯅꯨꯄꯥ ꯑꯗꯨꯒꯤ ꯃꯆꯥꯅꯨꯄꯤꯁꯨ ꯑꯃꯠꯇꯅꯤ꯫ ꯃꯥꯗꯤ ꯀꯨꯏꯕꯨ ꯀꯨꯏꯔꯔꯣꯏꯗ ꯃꯌꯨꯝ ꯄꯥꯟꯈꯤꯒꯗꯕ꯫ ꯑꯗꯨꯗꯒꯤꯗꯤ ꯅꯅꯤꯡ ꯇꯧꯅ ꯂꯩꯔꯗꯧꯕꯅꯤ꯫" "ꯍꯣꯏ ꯏꯟꯗꯣꯟ, ꯋꯥꯐꯝꯁꯦ, ꯃꯥꯝꯇꯣꯜ ꯍꯥꯏꯒꯗ꯭ꯔꯥ, ꯃꯥꯅꯕꯨ꯫" "ꯑꯗꯨꯒꯤꯗꯤ ꯀꯔꯤꯃꯠꯇ ꯈꯜꯂꯨꯅꯨ, ꯑꯩꯅ ꯐꯅꯕ ꯂꯣꯏꯅ ꯁꯤꯟꯒꯦ꯫ ꯅꯪꯅꯕꯨ ꯌꯥꯔꯦꯗ ꯍꯥꯏꯕ ꯑꯁꯤꯅꯦ ꯃꯔꯨꯗꯤ꯫" ꯑꯁꯤ ꯍꯥꯏꯅ ꯂꯦꯝꯕꯤꯒꯤ ꯃꯃꯥꯗꯣ ꯂꯩꯈꯝꯅ ꯃꯧꯄ꯭ꯋꯥ ꯅꯨꯄꯥꯒꯤ ꯑꯇꯣꯝꯕꯤ ꯑꯣꯏꯕ ꯌꯥꯔꯦ ꯍꯥꯏꯕꯗꯨ ꯇꯥꯕꯗ ꯄꯪꯍꯥꯗ ꯍꯔꯥꯎꯔꯝꯃꯤ꯫ ꯃꯧꯄꯥ ꯅꯨꯄꯥꯗꯨ ꯁꯨꯕ ꯅꯣꯝꯕ ꯐꯕꯅꯤ ꯍꯥꯏꯅ ꯂꯩꯈꯝꯗ ꯋꯥꯔꯤ ꯄꯪꯂꯤꯗ ꯂꯤꯔꯝꯃꯤ꯫ ꯂꯩꯈꯝꯗꯤ ꯂꯦꯝꯕꯤꯒꯤ ꯃꯃꯥꯅ ꯍꯥꯏꯔꯤꯕ ꯑꯗꯨ ꯊꯣꯏꯅ ꯇꯥꯁꯤꯟꯕ ꯅꯠꯇꯦ꯫ ꯃꯥꯒꯤ ꯍꯥꯏꯕꯕꯨ ꯃꯥꯒꯤ ꯋꯥꯈꯜꯗ ꯃꯆꯥ ꯑꯅꯤꯕꯨ ꯂꯦꯝꯕꯤꯒꯤ ꯃꯥꯝꯇꯣꯟꯅ ꯅꯨꯡꯁꯤꯅ ꯂꯣꯏꯅꯕꯤꯕ ꯑꯗꯨꯅ ꯑꯄꯦꯟꯕ ꯑꯣꯏꯔꯅꯤ ꯍꯥꯏꯅ ꯂꯥꯏꯅꯤꯡ ꯑꯣꯏꯖꯔꯝꯃꯤ꯫ ꯑꯁꯨꯝꯅ ꯋꯥꯔꯤ ꯉꯥꯏꯍꯥꯛ ꯁꯥꯔꯕ ꯇꯨꯡꯗ ꯃꯇꯝꯁꯨ ꯊꯦꯡꯖꯤꯜꯂꯛꯄ ꯑꯗꯨꯗ ꯂꯩꯈꯝꯗꯨ ꯂꯦꯝꯕꯤꯒꯤ ꯃꯃꯥꯗ ꯑꯣꯟꯁꯤꯟꯗꯨꯅ, "ꯏꯟꯗꯣꯜ, ꯃꯇꯝꯁꯤꯁꯨ ꯊꯦꯡꯖꯤꯜꯂꯛꯑꯦ꯫ ꯉꯁꯤꯒꯤꯗꯤ ꯑꯩꯁꯨ ꯌꯨꯝꯗ ꯍꯟꯈ꯭ꯔꯒꯦ꯫ ꯍꯌꯦꯡ ꯑꯃꯨꯛ ꯂꯥꯛꯂꯒꯦ꯫" "ꯍꯣꯏ, ꯍꯣꯏ, ꯍꯣꯏ꯫ ꯑꯗꯣ ꯅꯤꯡꯊꯤ ꯅꯤꯡꯊꯤꯖꯅ ꯆꯠꯂꯨꯀꯣ꯫ ꯑꯩꯈꯣꯏꯒꯤ ꯃꯤ ꯍꯥꯏꯗꯣ ꯑꯣꯏꯗꯧꯔꯕꯅꯤꯅ ꯍꯥꯟꯅꯗꯒꯤ ꯍꯦꯟꯅ ꯆꯦꯛꯁꯤꯟꯍꯟꯅꯤꯡꯉꯤꯅꯦ꯫" "ꯍꯣꯏ ꯏꯟꯗꯣꯜ, ꯑꯗꯨꯗꯤ ꯑꯩꯁꯨ ꯌꯧꯖꯔꯒꯦ꯫" ꯑꯁꯤ ꯍꯥꯏꯗꯨꯅ ꯂꯩꯈꯝꯁꯨ ꯃꯌꯨꯝꯗ ꯍꯟꯈꯤꯔꯝꯃꯤ꯫ ꯂꯦꯝꯕꯤꯒꯤ ꯃꯃꯥꯁꯨ ꯂꯩꯈꯝꯅ ꯆꯠꯈꯤꯕ ꯑꯗꯨ ꯋꯥꯈꯜ ꯅꯨꯡꯉꯥꯏꯅ ꯌꯦꯡꯗꯨꯅ ꯂꯩꯍꯧꯔꯝꯃꯤ꯫ ꯑꯗꯨꯝꯅ ꯃꯊꯪꯒꯤ ꯅꯨꯃꯤꯠꯇ ꯂꯦꯝꯕꯤꯒꯤ ꯃꯃꯥꯗꯨ ꯇꯣꯝꯆꯥꯒꯤ ꯃꯅꯥꯛꯇ ꯂꯥꯛꯇꯨꯅ ꯂꯩꯈꯝꯕꯨ ꯃꯥꯒꯤ ꯂꯣꯏꯅꯕꯤ ꯑꯣꯏꯅ ꯂꯧꯁꯤꯟꯅꯕ ꯋꯥ ꯍꯧꯗꯣꯔꯛꯂꯝꯃꯤ꯫ ꯋꯥꯐꯝꯗꯨ ꯇꯥꯕꯗ ꯇꯣꯝꯆꯥ ꯀꯌꯥ ꯌꯥꯅꯤꯡꯗꯅ, "ꯑꯁ, ꯏꯆꯦ, ꯏꯔꯦꯡ ꯏꯃꯥꯟꯅꯕꯁꯨ ꯅꯠꯇꯕ ꯑꯉꯥꯡ ꯑꯗꯨꯕꯨ ꯑꯩꯒꯤ ꯅꯨꯄꯤ ꯑꯣꯏꯕ ꯍꯥꯏꯕꯗꯨ ꯀꯌꯥ ꯅꯨꯡꯉꯥꯏꯕ ꯅꯠꯇꯦꯗ꯫ ꯑꯗꯨꯒ ꯑꯉꯥꯡ ꯑꯗꯨꯅꯁꯨ ꯌꯥꯅꯤꯡꯕ ꯋꯥ ꯅꯠꯇꯦꯗ꯫" "ꯍꯣꯅꯦ, ꯑꯗꯨꯒꯤꯗꯤ ꯅꯪꯅ ꯀꯔꯤꯃꯠꯇ ꯋꯥꯕꯤꯔꯨꯅꯨ꯫ ꯃꯁꯥꯅꯕꯨ ꯍꯧꯗꯣꯔꯛꯂꯤꯕ ꯋꯥꯅꯤ꯫ ꯅꯪꯕꯨ ꯌꯥꯔꯒ ꯂꯣꯏꯔꯦ꯫" "ꯑꯁ, ꯑꯩꯕꯨ ꯍꯧꯖꯤꯛꯄꯨ ꯍꯅꯨꯊꯪꯁꯤꯗ ꯏꯅꯧ ꯅꯧꯅ ꯅꯨꯄꯤ ꯑꯉꯥꯡ ꯑꯃꯨꯛ ꯊꯤꯕ ꯇꯥꯔꯤꯕ꯭ꯔꯅꯦ?" "ꯀꯔꯤꯒꯤ ꯊꯤꯗꯅꯤ? ꯅꯆꯥꯅꯨꯄꯤꯁꯦ ꯂꯩꯁꯥꯕꯤ ꯐꯥꯖꯤꯜꯂꯛꯂꯕꯅꯤ꯫ ꯃꯥꯒꯤ ꯂꯨꯍꯣꯡꯂꯝꯗꯥꯏꯗ ꯃꯃꯥ ꯍꯥꯏꯅꯔꯛꯄꯗ ꯅꯪꯕꯨ ꯄꯤꯕ ꯉꯝꯒꯗ꯭ꯔꯣ ꯍꯥ?" ꯇꯣꯝꯆꯥ ꯃꯆꯦꯒꯤ ꯋꯥꯗꯨꯗ ꯈꯨꯝꯐꯝ ꯈꯪꯗ ꯇꯨꯃꯤꯟꯅ ꯂꯩꯔꯝꯃꯤ꯫ ꯃꯧꯄꯥ ꯅꯨꯄꯥꯅ ꯇꯨꯃꯤꯟꯅ ꯂꯩꯔꯤꯉꯩ ꯇꯥꯟꯖꯥꯗꯨꯗ, "ꯑꯗꯨꯅꯤ, ꯈꯨꯝꯕ ꯉꯝꯂꯤꯔꯣꯏꯅꯦ꯫ ꯑꯗꯨꯅ ꯏꯆꯦꯅ ꯍꯥꯏꯔꯤꯕꯁꯤꯗ ꯌꯥꯎ꯫ ꯑꯩꯅ ꯍꯥꯏꯔꯤꯕꯁꯤꯅ ꯑꯐꯕ ꯑꯣꯏꯅꯤꯀꯣ꯫" "ꯑꯁ, ꯏꯆꯦ, ꯑꯗꯣ ꯏꯆꯦꯅ ꯍꯥꯏꯔꯤꯕ ꯅꯨꯄꯤꯗꯨꯗꯤ ꯑꯉꯥꯡ ꯌꯥꯝꯅ ꯑꯣꯏꯃꯜꯂꯤꯗ꯫" "ꯑꯗꯨ ꯑꯗꯥ ꯍꯥꯏꯗꯅ ꯇꯨꯀꯥ ꯇꯨꯀꯤ ꯇꯧꯗꯅꯅꯦ ꯂꯩꯕ ꯌꯥꯕ ꯅꯠꯇꯦ꯫ ꯑꯁꯤꯗꯒꯤ ꯍꯦꯟꯅ ꯐꯕ ꯅꯨꯄꯤꯗꯤꯅꯦ ꯐꯪꯂꯔꯣꯏ꯫ ꯑꯗꯨꯅꯅꯤ ꯏꯆꯦꯅ ꯃꯇꯥꯡ ꯆꯥꯔꯤꯉꯩꯁꯤꯗ ꯅꯥꯟꯊꯣꯛꯍꯧꯗꯅꯕ ꯁꯤꯜꯂꯤꯕꯁꯦ꯫" ꯑꯁꯤ ꯍꯥꯏꯗꯨꯅ ꯂꯦꯝꯕꯤꯒꯤ ꯃꯃꯥꯅ ꯃꯧꯄꯥ ꯅꯨꯄꯥꯗꯨ ꯌꯥꯗꯕ ꯌꯥꯔꯣꯏ ꯍꯥꯏꯅ ꯇꯛꯁꯤꯜꯂꯝꯃꯤ꯫ ꯇꯣꯝꯆꯥꯁꯨ ꯃꯆꯥꯅꯨꯄꯤꯅꯒ ꯂꯩꯁꯥꯕꯤ ꯐꯥꯖꯤꯜꯂꯛꯄ ꯑꯗꯨꯗ ꯋꯥꯈꯜꯗꯨ ꯈꯟꯊꯔꯨꯕꯗ ꯃꯗꯨꯅ ꯐꯅꯤ ꯈꯜꯂꯗꯨꯅ, "ꯍꯣꯏ, ꯍꯣꯏ, ꯑꯗꯣ ꯍꯧꯖꯤꯛ ꯑꯃꯨꯛ ꯏꯅꯧ ꯅꯧꯅ ꯆꯦꯟ ꯆꯣꯡꯗꯅ ꯇꯧꯕꯗꯨꯗꯤ ꯇꯜꯂꯦ꯫ ꯑꯗꯨꯅ ꯍꯣꯏꯁꯦ, ꯅꯪꯅꯕꯨ ꯌꯥꯔꯕꯗꯤꯅꯦ, ꯆꯦꯟ ꯆꯣꯡꯗꯅ ꯇꯧꯗ꯭ꯔꯕꯁꯨ ꯌꯥꯔꯦ꯫ ꯃꯥꯡꯒꯣꯜ ꯀꯥꯅꯕ ꯏꯆꯦꯅ ꯁꯤꯜꯂꯛꯂꯒꯦ꯫" "ꯍꯣꯏ, ꯑꯗꯨꯃꯥꯏꯅ ꯇꯧꯔꯣ꯫ ꯏꯍꯦ, ꯑꯩꯗꯤ ꯏꯀꯥꯎꯕꯨ ꯀꯥꯎꯏ꯫ ꯍꯥꯏ, ꯏꯆꯥ ꯊꯣꯏꯕꯤ! ꯏꯆꯥ ꯊꯣꯏꯕꯤ! ꯅꯪꯕꯨ ꯅꯅꯦꯒꯤ ꯀꯔꯤꯅꯣ? ꯀ꯭ꯋꯥ ꯍꯩꯗꯁꯨ ꯁꯦꯝꯂꯛꯄ ꯌꯥꯗ꯭ꯔꯣ?" "ꯌꯥꯔꯦ, ꯌꯥꯔꯦ, ꯑꯉꯥꯡ ꯋꯥꯅꯕꯅꯤ꯫ ꯑꯗꯨꯒꯤ ꯁꯔꯨꯛ ꯑꯉꯥꯡꯗꯁꯨ ꯋꯥꯁꯦ ꯍꯧꯗꯣꯛꯂꯣ꯫ ꯅꯈꯣꯏ ꯑꯅꯤꯇ ꯂꯩꯕꯅꯤꯅ ꯃꯥꯒꯁꯨ ꯁꯦꯒ ꯃꯥꯏꯒ ꯇꯥꯟꯅꯕꯅ ꯐꯅꯤ꯫" "ꯑꯁ, ꯑꯗꯨꯒꯤꯕꯨꯗꯤ ꯃꯥꯅ ꯍꯦꯟꯅ ꯄꯥꯝꯗꯅ ꯂꯩꯔꯕꯅꯤ꯫ ꯃꯃꯥ ꯌꯥꯎꯗꯅ ꯁꯥꯡꯂꯕ ꯃꯇꯝꯁꯦ ꯂꯦꯜꯂꯛꯄꯁꯤꯗ ꯃꯃꯥꯒꯤ ꯃꯤꯅꯨꯡꯁꯤ ꯍꯥꯏꯕꯗꯨ ꯐꯪꯂꯔꯣꯏꯗ꯭ꯔꯥ ꯍꯥꯏꯅ ꯁꯣꯟꯖꯔꯤꯕꯅꯤ꯫" "ꯃꯥꯅꯕꯨ ꯌꯥꯔꯕꯗꯤ ꯌꯥꯝꯅꯕꯨ ꯐꯔꯤꯅꯦ꯫" "ꯑꯗꯨꯗ ꯑꯩꯅꯗꯤ ꯍꯌꯦꯡ ꯇꯨꯡꯗ ꯃꯃꯥꯅꯦ ꯍꯥꯏꯅ ꯂꯥꯛꯂꯒ ꯏꯆꯥꯕꯨ ꯑꯃꯨꯛ ꯅꯨꯡꯁꯤꯅ ꯂꯣꯏꯅꯕꯤꯗꯗꯅ ꯇꯥꯊꯤ ꯇꯥꯑꯣꯏꯅ ꯇꯧꯔꯕꯗꯤ ꯍꯥꯏꯅ ꯄꯥꯈꯠꯂꯤꯕꯅꯤ꯫" ꯑꯁꯤ ꯍꯥꯏꯅ ꯇꯣꯝꯆꯥꯗꯨ ꯑꯋꯥ ꯁꯛꯂꯣꯟ ꯂꯥꯡꯁꯤꯜꯂꯛꯂꯝꯃꯤ꯫ ꯃꯧꯄ꯭ꯋꯥ ꯅꯨꯄꯥꯅ ꯄꯥꯈꯠꯄ ꯃꯇꯧ ꯎꯔꯒ ꯇꯞꯅ ꯂꯦꯝꯕꯤꯒꯤ ꯃꯃꯥꯅ ꯂꯩꯈꯝꯗꯨ ꯑꯗꯨꯒꯨꯝꯕ ꯅꯨꯄꯤ ꯅꯠꯇꯦ ꯍꯥꯏꯅ ꯊꯦꯝꯖꯤꯟꯕꯤꯔꯝꯃꯤ꯫ "ꯅꯨꯄꯤ ꯃꯆꯥꯗꯣ ꯑꯗꯨꯛ ꯍꯥꯛꯅ ꯃꯤꯅꯨꯡꯁꯤ ꯂꯩꯇꯕꯤꯗꯤ ꯅꯠꯇꯦꯅꯦ꯫ ꯑꯗꯨꯕꯨ ꯃꯔꯥꯏꯕꯛꯇ ꯑꯁꯨꯝꯅ ꯊꯣꯛꯑꯣ ꯍꯥꯏꯗꯅ ꯃꯄꯨꯔꯣꯏꯕꯗꯣ ꯉꯟꯅ ꯀꯥꯏꯅꯈꯤꯕꯅ ꯅꯨꯄꯥ ꯃꯌꯨꯝꯅꯁꯨ ꯂꯟ ꯊꯨꯝꯒꯤ ꯈꯜꯂꯒ ꯇꯥꯟꯊꯣꯔꯛꯄꯅꯤ꯫ ꯃꯃꯥ ꯏꯕꯦꯝꯃ ꯑꯗꯨꯅꯁꯨ ꯃꯆꯥꯅꯨꯄꯤꯗꯣ ꯅꯨꯡꯇꯤꯒꯤ ꯑꯊꯤꯕ ꯃꯤꯆꯩꯅ ꯆꯩꯕꯤꯕꯗꯨꯗ ꯑꯉꯥꯡ ꯑꯗꯣ ꯈꯥꯡꯕ ꯉꯝꯗ ꯐꯤꯔꯦꯞ ꯑꯁꯤ ꯂꯧꯔꯛꯂꯤꯕꯅꯤ꯫" "ꯐꯔꯦꯁꯦ, ꯃꯥꯒꯤꯁꯨ ꯑꯄꯤꯛꯄ ꯃꯆꯥ ꯑꯅꯤꯗꯤ ꯂꯩ ꯍꯥꯏꯕ ꯅꯠꯇ꯭ꯔꯥ? ꯃꯥꯅꯕꯨ ꯏꯆꯥꯁꯤ ꯅꯨꯡꯁꯤ ꯆꯥꯟꯅꯅ ꯂꯣꯏꯅꯔꯕꯗꯤ ꯑꯩꯅꯁꯨ ꯃꯥꯒꯤ ꯃꯆꯥ ꯑꯅꯤꯗꯣ ꯏꯆꯥ ꯁꯛꯅ ꯌꯣꯛꯂꯒ ꯂꯣꯏꯔꯦ꯫" "ꯐꯔꯦ, ꯐꯔꯦ, ꯑꯩꯁꯨꯅꯦ ꯏꯃꯧ ꯅꯨꯄꯤꯒꯤ ꯃꯅꯥꯛꯇ ꯉꯥꯏꯍꯥꯛ ꯋꯥꯔꯤ ꯁꯥꯔꯨꯈꯤꯒꯦ꯫" ꯑꯁꯤ ꯍꯥꯏꯅ ꯂꯦꯝꯕꯤꯒꯤ ꯃꯃꯥꯗꯣ ꯏꯃꯨꯡꯗ ꯃꯃꯧ ꯅꯨꯄꯤ ꯂꯩꯔꯥꯡꯒꯤ ꯃꯅꯥꯛꯇ ꯆꯪꯈꯤꯔꯝꯃꯤ꯫ ꯑꯁꯨꯝꯅ ꯅꯨꯄꯥ ꯅꯨꯄꯤ ꯑꯅꯤꯅ ꯌꯥꯅꯔꯕꯗ ꯂꯦꯝꯕꯤꯒꯤ ꯃꯃꯥꯅ ꯅꯨꯄꯥ ꯃꯌꯨꯝ ꯑꯃꯁꯨꯡ ꯅꯨꯄꯤ ꯃꯌꯨꯝ ꯑꯅꯤꯃꯛꯀꯤ ꯃꯤꯁꯤꯡꯁꯨ ꯎꯅꯍꯜꯂꯕ ꯇꯨꯡꯗ ꯃꯥꯡꯒꯣꯜ ꯀꯥꯕꯒꯤ ꯃꯇꯝ ꯂꯦꯞꯇꯨꯅ ꯑꯊꯨꯕꯗ ꯃꯥꯡꯒꯣꯜ ꯀꯥꯔꯝꯃꯤ꯫ ꯃꯥꯡꯒꯣꯜ ꯀꯥꯕ ꯅꯨꯃꯤꯠ ꯑꯗꯨꯒꯤ ꯅꯨꯃꯤꯗꯥꯡꯗ ꯀꯅꯥꯁꯨ ꯂꯩꯇ꯭ꯔꯕ ꯃꯇꯝꯗ ꯇꯣꯝꯆꯥꯅ ꯇꯞꯅ ꯂꯩꯈꯝꯗ ꯑꯣꯟꯁꯤꯜꯂꯒ, "ꯅꯨꯄꯤ, ꯑꯩ ꯋꯥ ꯈꯔ ꯍꯥꯏꯒꯦ꯫" "ꯌꯥꯅꯤ꯫" "ꯌꯦꯡꯉꯣꯏ, ꯏꯆꯥ ꯊꯣꯏꯕꯤꯁꯦ ꯃꯃꯥꯒꯤ ꯃꯤꯅꯨꯡꯁꯤ ꯍꯥꯏꯕꯗꯨ ꯀꯔꯤꯅꯣ ꯍꯥꯏꯕ ꯈꯪꯖꯍꯧꯗ꯭ꯔꯕꯅꯤ꯫ ꯑꯗꯨꯅ ꯅꯪꯅ ꯑꯄꯣꯛꯄ ꯅꯆꯥꯃꯛꯅꯤ ꯈꯟꯅ ꯂꯣꯏꯅꯕꯤꯌꯨ꯫ ꯑꯗꯨꯒ ꯑꯃꯅ, ꯍꯌꯦꯡꯗꯤ ꯅꯨꯡꯉꯥꯏꯇ꯭ꯔꯦ, ꯍꯪꯆꯤꯠꯁꯦ ꯑꯁꯣꯝꯗ ꯆꯠꯇꯨꯅ ꯏꯆꯥ ꯑꯅꯤꯗꯨꯁꯨ ꯂꯧꯕꯤꯔꯨꯔꯁꯤ꯫" ꯂꯩꯈꯝ ꯃꯄꯨꯔꯣꯏꯕꯅ ꯍꯥꯏꯔꯤꯕ ꯋꯥꯗꯨꯗ ꯀꯩꯁꯨ ꯍꯥꯏꯗ, ꯇꯞꯅ ꯑꯗꯨꯃꯛ ꯀꯩꯁꯨ ꯍꯥꯏꯗ ꯅꯣꯟꯊꯗꯨꯅ ꯂꯩꯔꯝꯃꯤ꯫ ꯃꯊꯪꯒꯤ ꯅꯨꯃꯤꯠꯇ ꯂꯩꯔꯥꯡꯗꯨ ꯀꯤꯔꯨꯞ ꯀꯤꯔꯨꯞ ꯂꯩꯈꯝꯒꯤ ꯃꯅꯥꯛꯇ, "ꯏꯟꯗꯣꯝꯆꯥ꯫" "ꯀꯩꯒꯤ ꯏꯟꯗꯣꯝꯆꯥ ꯀꯧꯔꯤꯕꯅꯣ?" "ꯑꯩꯅ ꯅꯪꯒꯤ ꯍꯦꯛ ꯄꯣꯛꯆꯕꯤ ꯅꯃꯥꯃꯛ ꯑꯣꯏꯕ ꯉꯝꯗ꯭ꯔꯕꯁꯨ, ꯑꯄꯣꯛꯄꯤ ꯃꯃꯥ ꯑꯃꯅ ꯃꯆꯥꯗ ꯎꯠꯐꯝ ꯊꯣꯛꯄ ꯃꯤꯅꯨꯡꯁꯤ ꯑꯗꯨꯗꯤ ꯑꯩꯅ ꯎꯠꯀꯦ ꯍꯥꯏꯅ ꯈꯜꯂꯤ꯫ ꯑꯗꯨꯅ ꯅꯪꯅ ꯍꯪꯒꯣꯏꯗ꯭ꯔꯕꯗꯤ ꯏꯃꯥ ꯍꯥꯏꯅ ꯀꯧꯔꯛꯑꯣ꯫" ꯂꯩꯔꯥꯡꯁꯨ ꯇꯇꯨ ꯇꯇꯨ ꯌꯦꯡꯂꯛꯂꯒ ꯇꯞꯅ, "ꯏꯃꯥ꯫" "ꯑꯁꯦ, ꯑꯗꯨꯗ ꯀꯩꯒꯤ ꯏꯀꯣꯏ ꯀꯣꯏꯅ ꯂꯦꯞꯂꯒ ꯂꯩꯔꯤꯅꯣ? ꯂꯥꯎ, ꯁꯤꯗ ꯐꯝꯃꯣ ꯂꯥꯎ꯫" ꯂꯩꯔꯥꯡꯁꯨ ꯂꯩꯈꯝꯒꯤ ꯃꯅꯥꯛ ꯅꯛꯅ ꯆꯪꯁꯤꯟꯗꯨꯅ ꯐꯝꯂꯒ ꯃꯃꯥ ꯃꯆꯥ ꯑꯅꯤꯗꯨ ꯅꯨꯡꯁꯤꯅ ꯋꯥꯔꯤ ꯋꯥꯇꯥꯏ ꯇꯧꯔꯝꯃꯤ꯫ ꯇꯣꯝꯆꯥ ꯃꯥꯅ ꯈꯜꯂꯨꯕ ꯑꯗꯨꯒ ꯈꯔ ꯇꯥꯏꯑꯣꯟꯅꯕ ꯑꯗꯨꯗ ꯋꯥꯈꯜꯗꯨ ꯈꯔꯗꯤ ꯌꯥꯡꯂꯝꯃꯤ꯫ ꯑꯗꯨꯕꯨ ꯂꯥꯛꯄ ꯅꯧꯔꯤꯕꯗ ꯉꯥꯏꯔꯤꯕꯒꯤ ꯇꯧꯁꯤꯟꯅꯕ ꯑꯣꯏꯔꯝꯕꯁꯨ ꯌꯥꯏ ꯍꯥꯏꯅꯁꯨ ꯆꯤꯡꯅꯕꯗꯤ ꯑꯗꯨꯃꯛ ꯐꯥꯎꯔꯝꯃꯤ꯫ ꯑꯗꯨꯝꯅ ꯆꯤꯡꯅ ꯆꯤꯡꯅ ꯇꯣꯝꯆꯥꯅ ꯂꯩꯈꯝꯒꯤ ꯃꯄꯥꯝꯗ ꯂꯩꯍꯧꯕ ꯃꯆꯥ ꯑꯅꯤꯗꯨꯁꯨ ꯂꯧꯁꯤꯜꯂꯨꯔꯒ ꯃꯥꯅ ꯃꯆꯥ ꯁꯛꯅ ꯅꯥꯀꯣꯜꯂꯝꯃꯤ꯫ ꯂꯩꯈꯝꯁꯨ ꯃꯆꯥ ꯑꯅꯤꯕꯨꯁꯨ ꯇꯣꯝꯆꯥꯅ ꯑꯄꯣꯛꯄ ꯃꯆꯥ ꯑꯗꯨꯒ ꯈꯦꯠꯅꯗꯅ ꯂꯣꯏꯅꯕ ꯑꯗꯨꯗ ꯂꯩꯔꯥꯡꯕꯨꯁꯨ ꯍꯦꯛ ꯄꯣꯛꯆꯕ ꯃꯆꯥꯃꯛꯅꯤ ꯈꯟꯅ ꯂꯣꯏꯅꯖꯔꯝꯃꯤ꯫ ꯑꯗꯨꯝꯅ ꯃꯃꯥ ꯃꯆꯥ ꯃꯈꯣꯏꯅ ꯅꯨꯡꯁꯤ ꯆꯥꯟꯅꯅ ꯂꯣꯏꯅꯕ ꯑꯗꯨ ꯎꯔꯒ ꯀꯜꯂꯛꯄ ꯀꯌꯥꯁꯨ ꯌꯥꯎꯗꯕ ꯅꯠꯇꯦ꯫ ꯑꯗꯨꯕꯨ ꯃꯃꯥ ꯃꯆꯥ ꯃꯈꯣꯏꯒꯤ ꯃꯐꯝꯗꯗꯤ ꯀꯜꯂꯛꯄ ꯀꯌꯥꯅ ꯍꯥꯏꯖꯤꯟꯕ ꯑꯃꯠꯇ ꯆꯪꯂꯝꯗꯦ꯫ ꯑꯁꯨꯝꯅ ꯑꯁꯨꯝ ꯍꯧꯈꯤꯕꯅ ꯆꯍꯤ 5ꯒꯤ ꯇꯨꯡꯗꯗꯤ ꯅꯨꯡꯁꯤ ꯆꯥꯟꯅꯅ ꯂꯣꯏꯅꯔꯕ ꯃꯇꯨꯡ ꯂꯩꯔꯥꯡꯒꯤ ꯂꯨꯍꯣꯡ ꯀꯩꯍꯣꯡꯕꯒꯤ ꯃꯇꯝꯁꯨ ꯑꯣꯏꯁꯤꯜꯂꯛꯂꯝꯃꯤ꯫ ꯃꯇꯝꯗꯨꯗ ꯂꯩꯈꯝꯅ ꯃꯃꯥ ꯑꯣꯏꯕꯒꯤ ꯃꯊꯧ ꯃꯉꯝ ꯄꯨꯝꯕ ꯑꯃꯠꯇ ꯆꯤꯊꯗꯅ ꯇꯧꯖꯔꯝꯃꯤ꯫ ꯃꯗꯨ ꯎꯔꯒ ꯇꯣꯝꯆꯥꯁꯨ ꯃꯊꯃꯣꯏꯗ ꯑꯄꯦꯟꯕ ꯍꯥꯏꯕꯗꯨ ꯑꯣꯏꯔꯝꯃꯤ꯫ ꯂꯩꯔꯥꯡꯁꯨ ꯑꯗꯨꯃꯉꯥꯏ ꯃꯃꯥꯇꯣꯟꯗꯨ ꯄꯣꯛꯇꯕꯤ ꯃꯃꯥꯅꯤ ꯍꯥꯏꯅ ꯈꯟꯕꯒꯤ ꯃꯍꯨꯠꯇ ꯃꯄꯥꯝ ꯂꯝꯗꯝ ꯊꯥꯗꯣꯛꯂꯝꯗꯥꯏ ꯑꯗꯨ ꯃꯃꯥꯕꯨ ꯆꯦꯠꯅ ꯀꯣꯟꯗꯨꯅ, "ꯏꯃꯥ, ꯅꯆꯥꯗꯤ ꯂꯥꯏꯕꯛ ꯊꯤꯕꯤ ꯑꯣꯏꯔꯨꯕꯅ ꯏꯃꯥꯒꯤ ꯃꯤꯅꯨꯡꯁꯤ ꯏꯔꯤꯛꯇꯣ ꯃꯇꯝ ꯁꯥꯡꯅ ꯇꯝꯂꯝꯗ꯭ꯔꯦ꯫" "ꯏꯃꯥꯒꯤ ꯏꯕꯦꯝꯃ, ꯀꯩꯒꯤ ꯑꯗꯨꯝꯅ ꯍꯥꯏꯔꯤꯕꯅꯣ? ꯏꯆꯥꯅ ꯌꯨꯝꯅꯥꯛ ꯁꯥꯒꯩ ꯑꯣꯟꯈ꯭ꯔꯕꯁꯨ ꯅꯄꯥꯝ ꯂꯝꯗꯝ ꯑꯁꯤꯗ ꯏꯆꯥꯒꯤ ꯊꯣꯡ ꯂꯥꯎꯅ ꯍꯥꯡꯗꯨꯅ ꯊꯝꯂꯤꯅꯦ꯫" ꯑꯁꯤ ꯍꯥꯏꯗꯨꯅ ꯂꯩꯈꯝꯅ ꯃꯆꯥꯅꯨꯄꯤꯒꯤ ꯃꯀꯣꯛꯇ ꯅꯨꯡꯁꯤꯅ ꯅꯥꯟꯊꯕꯤꯔꯝꯃꯤ꯫ ꯂꯩꯁꯥꯕꯤ ꯄꯨꯡꯀꯛ ꯐꯥꯔꯛꯂꯕ ꯁꯤꯟꯊꯥꯁꯨ ꯃꯆꯦꯗ ꯌꯦꯡꯗꯨꯅ, "ꯏꯆꯦ!" ꯊꯣꯏꯊꯣꯏꯕꯅ, "ꯏꯆꯦ! ꯏꯆꯦꯒꯤ ꯊꯣꯏ! ꯏꯆꯦꯒꯤ ꯁꯤꯟꯊꯥ! ꯂꯥꯛꯑꯣ! ꯏꯆꯦꯒꯤ ꯅꯥꯛꯇ ꯂꯥꯛꯑꯣ! ꯅꯈꯣꯏ ꯑꯅꯤꯕꯨ ꯆꯦꯠꯅ ꯀꯣꯟꯒꯦ ꯂꯥꯛꯑꯣ!" ꯄꯣꯛꯃꯤꯟꯅꯗ꯭ꯔꯕꯁꯨ ꯃꯆꯤꯟ ꯃꯧꯄ꯭ꯋꯥ ꯃꯈꯣꯏ ꯑꯍꯨꯝꯅ ꯑꯗꯨꯛ ꯅꯨꯡꯁꯤꯅꯕ ꯑꯗꯨ ꯎꯕꯗ, ꯂꯨꯍꯣꯡꯕ ꯂꯥꯛꯂꯤꯕ ꯃꯤ ꯃꯈꯩꯗꯤ ꯃꯈꯣꯏ ꯃꯆꯤꯟ ꯃꯧꯄ꯭ꯋꯥꯁꯤ ꯑꯣꯟꯊꯣꯛꯅ ꯅꯨꯡꯁꯤꯅꯈ꯭ꯔꯦꯗ ꯍꯥꯏꯅ ꯁꯣꯟꯅꯔꯝꯃꯤ꯫ ꯃꯇꯝꯗꯨꯗ ꯇꯣꯝꯆꯥ ꯆꯪꯂꯛꯇꯨꯅ, "ꯏꯄꯥꯒꯤ ꯊꯣꯏꯕꯤ, ꯏꯆꯥꯅꯦ, ꯉꯁꯤꯗꯒꯤ ꯅꯀꯣꯛ ꯐꯥꯎꯕ ꯆꯤꯛꯇꯕ ꯑꯣꯏꯌꯨꯀꯣ꯫" ꯑꯁꯤ ꯍꯥꯏꯅ ꯇꯣꯝꯆꯥ ꯃꯆꯥꯅꯨꯄꯤꯒꯤ ꯃꯀꯣꯛꯇ ꯅꯨꯡꯁꯤꯅ ꯅꯥꯟꯊꯕꯤꯔꯝꯃꯤ꯫ ꯃꯇꯝ ꯃꯥꯒꯤ ꯈꯣꯡꯆꯠꯅ ꯂꯦꯞꯇꯅ ꯑꯁꯨꯝ ꯆꯠꯈꯤꯕꯅ, ꯂꯩꯔꯥꯡꯁꯨ ꯅꯨꯄꯥ ꯃꯌꯨꯝꯗ ꯊꯤꯟꯕꯒꯤ ꯄꯨꯡꯖꯥꯗꯨ ꯌꯧꯔꯛꯇꯨꯅ ꯅꯨꯄꯥ ꯃꯌꯨꯝꯗ ꯊꯤꯟꯈꯤꯔꯝꯃꯤ꯫